ꯈꯨꯔꯨꯝꯖꯔꯤ ꯃꯌꯥꯝ ꯈꯣꯃꯥ ꯀꯩꯅꯣꯝꯃ ꯁꯦꯝꯈꯤꯗꯣꯔꯦ ꯀꯩ ꯁꯦꯝꯗꯣꯏꯅꯣ ꯌꯦꯡꯉꯨꯁꯤꯗꯣ ꯃꯥ ꯀꯩ ꯁꯦꯝꯗꯣꯏꯅꯣ ꯉꯁꯤꯁꯤꯗ ꯁꯟꯊꯤꯒꯤ ꯐꯔꯇꯤꯂꯥꯏꯖꯔ ꯁꯦꯝꯗꯣꯏꯕ ꯁꯟꯊꯤꯒꯤ ꯐꯔꯇꯤꯂꯥꯏꯖꯔ ꯁꯤ ꯁꯟꯊꯤ ꯃꯄꯥꯛ ꯁꯟꯊꯤ ꯃꯄꯥꯛ ꯀꯪꯍꯜꯂ ꯊꯝꯕꯗꯣ ꯀꯪꯍꯜꯂꯒ ꯊꯝꯃꯕꯅꯦ ꯇꯤꯡꯗꯣꯏꯅꯦꯕ ꯏꯁꯤꯡꯗ ꯇꯤꯡꯗꯣꯏꯅꯦ ꯊꯥ 3 ꯁꯨꯔꯕ ꯁꯟꯊꯤꯅꯦ ꯊꯥ 3 ꯁꯨꯔꯕ ꯁꯨꯃꯥꯏꯅ ꯀꯪꯍꯜꯂ ꯊꯝꯕ ꯊꯥ 3 ꯌꯥꯝꯗ꯭ꯔꯕꯗ ꯊꯥ 3ꯇꯤ ꯀꯪꯍꯟꯒꯗꯕ ꯑꯗꯨ ꯌꯥꯝꯅ ꯈꯨꯗꯛꯇꯒ ꯀꯪꯍꯟꯕꯗꯣ ꯌꯥꯝ ꯅꯧꯕꯗꯣ ꯌꯥꯝ ꯑꯅꯧꯕ ꯍꯥꯏꯇꯥꯔꯦ ꯑꯅꯧꯕ ꯑꯣꯏꯗꯣꯏꯅꯦ ꯈꯨꯗꯛꯇ ꯀꯪꯍꯟꯕꯗꯨꯗꯤ ꯑꯗꯨꯗꯤ ꯐꯠꯇꯦꯕꯀꯣ ꯅꯥꯏꯇ꯭ꯔꯣꯖꯦꯟꯒꯤ ꯆꯥꯡ ꯌꯥꯝꯅ ꯋꯥꯡꯅ ꯌꯥꯎꯔꯛꯀꯗꯣꯏꯅꯦꯕ ꯑꯗꯨꯅ ꯀꯥꯂꯦꯟꯗ ꯍꯥꯞꯄ ꯌꯥꯔꯣꯏꯗꯣꯏꯅꯦꯕ ꯑꯗꯨꯒꯤ ꯐꯔꯇꯤꯂꯥꯏꯖꯔꯗꯣ ꯑꯗꯨꯒ ꯌꯥꯝ ꯂꯤꯕꯗꯣ ꯆꯍꯤ ꯑꯃꯒ ꯍꯦꯟꯈ꯭ꯔꯕ ꯂꯩꯗꯥꯏꯅꯦ ꯑꯗꯨꯁꯨ ꯑꯃꯨꯛ ꯅꯥꯏꯇ꯭ꯔꯣꯖꯦꯟꯒꯤ ꯆꯥꯡꯁꯦ ꯅꯦꯝꯊꯔꯅ ꯌꯥꯝ ꯄꯤꯛꯅ ꯌꯥꯎꯗꯣꯏꯅꯦꯕ ꯕꯦꯂꯦꯟꯁ ꯑꯝꯗ ꯌꯥꯎꯒꯗꯕ ꯅꯥꯏꯇ꯭ꯔꯣꯖꯦꯟꯁꯦ ꯌꯥꯎꯒꯗꯕꯅꯦꯕ ꯁꯟꯊꯤꯗ ꯅꯥꯏꯇ꯭ꯔꯣꯖꯦꯟ ꯌꯥꯎꯋꯦꯕꯀꯣ ꯌꯥꯎꯒꯗꯕꯅꯦ ꯑꯗꯣ ꯕꯦꯂꯦꯟꯁ ꯑꯝꯗ ꯌꯥꯎꯕꯗꯣ ꯄꯤꯛꯅꯁꯨ ꯌꯥꯎꯗꯕ ꯋꯥꯡꯅꯁꯨ ꯌꯥꯎꯗꯕ ꯇꯧꯗꯣꯏꯕ ꯑꯣꯀꯦ ꯅꯣꯡꯒꯤ ꯏꯁꯤꯡꯁꯦ ꯅꯥꯏꯇ꯭ꯔꯣꯖꯦꯟ ꯌꯥꯎꯋꯤꯗꯅꯀꯣ ꯑꯗꯨꯅ ꯀꯩꯅꯣ ꯐꯩꯗꯅ ꯃꯅꯥ ꯃꯁꯤꯡ ꯇꯦꯛ ꯇꯦꯛ ꯂꯥꯎꯋꯤꯗꯅ ꯂꯥꯎꯗ꯭ꯔꯅꯦ ꯅꯣꯡ ꯆꯨꯔꯛꯄꯗ ꯑꯗꯣ ꯁꯟꯊꯤꯒꯤ ꯀꯩꯅꯣꯁꯤꯁꯨ ꯅꯥꯏꯇ꯭ꯔꯣꯖꯦꯟ ꯌꯥꯎꯋꯦꯕ ꯁꯟꯊꯤꯒꯤ ꯐꯔꯇꯤꯂꯥꯏꯖꯔꯁꯦ ꯊꯨꯝꯃꯦꯀꯣ ꯁꯦ ꯊꯨꯝꯃꯕ ꯃꯥꯜꯂꯦꯗ ꯊꯨꯝꯃꯦ ꯁꯤꯒꯤꯁꯦ ꯀꯩꯗꯧꯗꯣꯏꯅꯣ ꯁꯤ ꯇꯧꯔꯒ ꯅꯤꯅꯤ ꯍꯨꯝꯅꯤ ꯃꯔꯤꯅꯤꯀꯣ ꯁꯨꯃꯥꯏꯅ ꯄꯣꯠ ꯑꯃꯅꯅꯦ ꯁꯨꯃꯥꯏꯅ ꯅꯟꯁꯤꯟꯕꯤꯔꯒ ꯊꯝꯒꯗꯕꯅꯦꯕ ꯅꯟꯁꯤꯟꯕꯤꯔꯅꯦꯕꯀꯣ ꯅꯜꯂꯒ ꯊꯝꯒꯗꯕꯅꯦꯕ ꯅꯜꯂꯗꯤ ꯂꯨꯞꯁꯜꯂꯒ ꯂꯩꯔꯦꯗꯅ ꯇꯥꯎꯈꯠꯍꯟꯕ ꯌꯥꯗꯦꯕꯀꯣ ꯇꯥꯎꯈꯠꯇꯅꯕꯒꯤꯗꯃꯛꯇ ꯁꯨꯃꯥꯏꯅ ꯁꯤꯁꯤꯅ ꯅꯜꯂ ꯊꯝꯃꯤꯅꯦꯕꯀꯣ ꯆꯦꯛꯀꯨꯝꯕ ꯁꯤꯗꯤ ꯎꯀꯛ ꯂꯩꯔꯝꯕ ꯑꯩꯅ ꯎꯀꯛ ꯅꯟꯁꯟꯕꯅꯦꯕ ꯆꯦꯛꯅ ꯇꯧꯔꯁꯨ ꯌꯥꯕ꯭ꯔꯣ ꯆꯦꯛꯅ ꯇꯧꯔꯁꯨ ꯌꯥꯏ ꯅꯟꯁꯜꯂꯒ ꯊꯝꯗꯣꯏꯅꯦ ꯑꯗꯨꯒ ꯅꯤꯅꯤ ꯍꯨꯝꯅꯤ ꯃꯔꯤꯅꯤꯃꯨꯛ ꯂꯩꯔꯀꯥꯟꯗꯅꯦ ꯀꯩꯅꯣ ꯇꯧꯗꯣꯏꯕ ꯁꯦꯝꯗꯣꯏꯅꯦꯕ ꯐꯔꯇꯤꯂꯥꯏꯖꯔꯗꯣ ꯅꯤꯅꯤ ꯍꯨꯝꯅꯤ ꯃꯔꯤꯅꯤ ꯍꯨꯝꯅꯤ ꯃꯔꯤꯅꯤ ꯍꯥꯏꯇꯥꯔꯦꯀꯣ ꯑꯗꯨꯝ ꯁꯨꯃꯥꯏꯅ ꯅꯜꯂ ꯊꯝꯗꯣꯏꯅꯦꯕ ꯊꯝꯗꯣꯏꯅꯦ ꯎꯔꯨꯝꯗ ꯊꯝꯗꯣꯏꯅꯦ ꯎꯔꯨꯝꯗ ꯇꯨ ꯕꯕꯜ ꯀꯥꯏ ꯆꯪꯉꯣ ꯃꯅꯨꯡꯗ ꯀꯩꯅꯣ ꯆꯪꯕꯒꯤꯅꯦ ꯃꯅꯨꯡꯗ ꯏꯁꯤꯡ ꯆꯪꯉꯛꯄꯩꯅꯦꯕ ꯁꯨꯃꯥꯏꯅ ꯅꯜꯂ ꯊꯝꯃꯅꯤ ꯁꯤꯒꯤꯁꯦ ꯎꯔꯨꯝꯁꯤꯗꯀꯣ ꯎꯔꯨꯝꯁꯤꯗ ꯊꯝꯕꯤꯔꯅꯤ ꯑꯗꯨꯝ ꯊꯝꯕꯤꯔꯅꯤ ꯑꯗꯣ ꯑꯩ ꯍꯥꯟꯅꯒꯤ ꯑꯁꯦꯝꯕ ꯂꯩꯌꯦꯕꯀꯣ ꯑꯁꯤꯅ ꯍꯨꯝꯅꯤ ꯃꯔꯤꯅꯤ ꯂꯩꯔ ꯑꯃꯨꯛ ꯁꯦꯝꯒꯦꯕ ꯁꯟꯊꯤ ꯑꯇꯤꯡꯕꯅꯦ ꯍꯥꯟꯅꯒꯤ ꯍꯨꯝꯅꯤ ꯃꯔꯤꯅꯤ ꯁꯨꯔꯕꯅꯦ ꯑꯁꯤꯒꯤ ꯀꯩꯅꯣꯁꯤꯅꯅꯦ ꯅꯜꯂꯝꯕꯅꯦꯕ ꯑꯩꯅ ꯂꯧꯊꯣꯛꯑꯒ ꯑꯃꯨꯛ ꯅꯟꯕꯤꯈ꯭ꯔꯦꯕꯀꯣ ꯑꯗꯨ ꯁꯤꯁꯦ ꯂꯧꯊꯣꯛꯑꯅꯤꯗꯅ ꯑꯗꯨꯒ ꯁꯦꯝꯗꯣꯏꯅꯦ ꯂꯤꯀ꯭ꯋꯤꯠ ꯐꯔꯇꯤꯂꯥꯏꯖꯔ ꯑꯣꯏꯔꯅꯤ ꯃꯥꯡꯍꯟꯕ ꯌꯥꯗꯦ ꯁꯤ ꯁꯟꯊꯤꯁꯦ ꯂꯧꯊꯣꯛꯈ꯭ꯔꯦꯅ ꯃꯍꯤꯁꯦ ꯍꯩꯗꯣꯛꯈꯤꯕ ꯌꯥꯗꯦꯕꯀꯣ ꯁꯤꯁꯨ ꯀꯥꯟꯅꯩꯕ ꯃꯍꯤꯁꯤꯁꯨ ꯁꯤ ꯍꯣꯔꯦꯟ ꯌꯥꯟꯁꯤꯟꯅꯔꯒ ꯏꯁꯤꯡ ꯌꯥꯜꯂꯒꯅꯦ ꯏꯁꯤꯡ ꯇꯪꯈꯥꯏ ꯑꯃ ꯌꯥꯜꯂꯒ ꯍꯥꯏꯇꯥꯔꯦ ꯏꯁꯤꯡ ꯇꯪꯈꯥꯏ ꯑꯃ ꯌꯥꯜꯂꯒ ꯄꯥꯝꯕꯤꯗ 2 ml ꯒꯨꯝꯕꯀꯣ ꯃꯛ ꯑꯃꯒꯤ ꯆꯥꯡ ꯑꯣꯏꯗꯣꯏꯔꯥ ꯃꯛ ꯇꯪꯈꯥꯏꯒꯤ ꯆꯥꯡꯁꯦ ꯁꯨꯝ ꯍꯥꯞꯀꯗꯕ ꯒꯨꯂꯤ ꯆꯥꯕꯗꯨꯅ ꯀꯩꯅꯣ ꯑꯣꯏꯗꯅ ꯇꯞ ꯇꯞꯅ ꯔꯤꯑꯦꯛꯁꯟꯗꯣ ꯄꯥꯜꯂꯛꯏꯗꯅꯀꯣ ꯑꯗꯨꯒ ꯂꯤꯀ꯭ꯋꯤꯠ ꯐꯔꯇꯤꯂꯥꯏꯖꯔꯁꯤꯅ ꯏꯟꯖꯦꯛꯁꯟ ꯄꯤꯕꯗꯣ ꯊꯨꯅ ꯍꯦꯛꯇ ꯔꯤꯑꯦꯛꯁꯟ ꯄꯥꯟꯕꯗꯣ ꯗꯣꯛꯇꯔꯅ ꯏꯟꯖꯦꯛꯁꯟ ꯀꯥꯞꯄꯗꯣ ꯑꯗꯨꯅꯤꯗ ꯊꯨꯅ ꯍꯧꯖꯤꯛ ꯍꯥꯞꯄꯒ ꯈꯨꯗꯛꯇ ꯄꯥꯟꯕꯗꯣ ꯑꯗꯨ ꯑꯣꯏꯗꯣꯏꯕ
오케이. ꯃꯄꯪ ꯍꯥꯞꯄꯗꯣ ꯌꯦꯄꯤꯒꯨꯝꯕ ꯀꯩꯒꯨꯝꯕ ꯁꯟꯊꯤꯒꯨꯝꯕ ꯃꯄꯪ ꯍꯥꯞꯄꯁꯤꯅ ꯇꯝꯅ ꯄꯥꯜꯂꯛꯀꯗꯣꯏꯅꯦꯕ ꯃꯥꯒꯤ ꯃꯥꯏꯀ꯭ꯔꯣꯅ꯭ꯌꯨꯇ꯭ꯔꯤꯌꯦꯜ ꯃꯌꯥꯝꯗꯣ ꯐꯪꯗꯣꯏꯅꯦꯕ ꯇꯝꯅ ꯂꯤꯀ꯭ꯋꯤꯗꯁꯤꯗꯤ ꯊꯨꯅ ꯑꯗꯨꯝ ꯐꯪꯕꯗꯣ ꯃꯥꯏ ꯀꯥꯟꯅꯕꯗꯣ ꯈꯪꯕꯗꯣ ꯂꯩꯒꯁꯤ ꯁꯥꯠ ꯁꯥꯠꯄꯗꯣ 또 수많이네. 그래 좀 나이 되네. 내 가야 되네부터. 띵투 어디 이제 다 다룩 수러버니고. 피마 박스. 이제 너보다는 더 봐야 돼. 너가 해다 강할로 더 봐야 돼. 더 보부디 야라죠. 야한በ도 야한라주 야야도 야한በ도 팠대봐. 안디다 그놈 하빼야로봐. 그게 사갔더니봐 감나 하는다. 관련 하빼야 돼. 옹컷라가 내도가. 산티지 사해봐. 바이오가스 온도린 봄도들인 만ung다. 안디 따디 밤비도 파라로. 아두기 잉타할라가 꾸이라디 잉타래봐. 퍼틸라이저 올라디 꾸이라디 산티지. 비에가 꾸이나 담아디 잉타래봐고. 자세. 어디 말해. 와이주 그냥 하빼야 돼 해도. 와이 노고 하빼야 돼 해도. 와 와이다가 나트로 호이자고 없나리지. 호이. 벙벙벙 차버네. 아드네. 나는 와이 노고 하빼야 돼봐. 와이 아리버도디 잉터러버네봐. 하빠주 사라 로이바 만ung다. 나 만ung다. 와이 아리버도디. 무슨 물어봐 브라운 정보 와이데. 아드디 잉터러버네봐. 이만 떡다는 산티주 잉터러간 하거든요. 와이 감라 명가 너고 합절라디 농사 살아 간다고. 이싱주 짜이라니더나. 이싱 짜이도니버 감라지. 레반비지. 아두 간도 농사 사걸라 간다 깔린다디 뻥뻥 사도네 만ung도 옴도네. 와이 두기 그노도가 빠라가 옴 사걸라디 마라도. 맞도이네. 와도이네 반비도 행복. 레이 삿바 마헤이 반바디 라. 두기 잉터간 하거든요. 꾸이라간. 퍼틸라이저 올라간 하포 하지. 호이. 넥스트 시나까리. 성원 판번에. 소금 판번. 네. 성원 판번 합되네 보고. 소금 판번도 짱브라지 시시마다. 짱. 그램 짬 합도이네. 그램 짬아. 이것이 또 신이 영양바. 신이 영양만. 그것이 하모브니까. 신이 영양부자. 정말 좀 소이래야 되나. 소이래가네. 싱하절라니 봐. 싱하이래야 되나. 그리고 그램 짬아시죠. 아두주 그램 짬아. 그만 더니. 그리고 이싱 하절라니잖아. 짱이들. 어때? 바삐. 쎄. 진이가 오자기 하려나. 자주 성원 판번에 떠오르나. 타키니고 뭐. 시어이 뭐로 뭐. 진이가 거지. 진이가 거지. 그럼 잠만 먹게 짱지. 담되네. 간나 떠드네. 띵되네 싱다. 뭐야? 싱다 띵가 한번 해보고. 주죠. 잘라세. 주절로. 가옥도 위절로. 말아 먹고 이제. 말아 먹고. 뭐 먹거니데. 싸게 좀. 뭐 먹할라보네 뭐. 띵한 해보고. 띵그램 짜마 띵은 시그램 짜마기 장 오라니까. 아도 진이 안강 보자. 그노도 진이 안강 봐. 그저께도 나 칸 나오더라. 안나오부도 부디네. 거기 아리바 레네. 진이 안강 모두 너무 스무 블레이네 봐. 아dom바나 파바네 봐. 아두네 파이바. 헐. 아실레르 두주 호실레레. 깔레데 봐. 놀라이드 봐. 파마기 밤잘잖아. 파마. 이거 뭐지? 이 상관 판바자. 잘라내 보고. 답답부디 두었더라네 봐.
ꯁꯤꯗ ꯇꯣꯠꯂꯁꯤ ꯍꯣꯏ ꯑꯃꯁꯤꯅ ꯉꯁꯥꯏ ꯁꯤꯅꯤ ꯑꯉꯥꯡꯕ ꯇꯤꯡꯈꯤꯕꯗꯣ ꯅꯠꯇ꯭ꯔꯥ ꯑꯗꯨꯗꯣ ꯇꯤꯡꯉꯀꯥꯟꯗ ꯁꯨꯃꯥꯏꯅ ꯃꯨꯅ ꯇꯥꯔꯛꯑꯦꯕꯀꯣ ꯁꯣꯡ ꯃꯐꯝꯁꯦ ꯁꯨꯃꯥꯏꯅ ꯇꯣꯠꯀꯗꯕ ꯁꯟꯊꯤꯗꯨꯗ ꯊꯝꯒꯦ ꯑꯗꯨꯒ ꯌꯦꯡꯗꯅ ꯑꯗꯨꯒ ꯁꯤ ꯍꯥꯟꯅ ꯇꯣꯠꯄꯤꯔꯒꯦ ꯁꯪꯒꯣꯝ ꯑꯐꯝꯕꯁꯤꯗꯅꯦ ꯃꯨꯟꯅ ꯇꯣꯠꯁꯟꯍꯧꯒꯗꯕꯅꯦꯕꯀꯣ ꯕꯦꯛꯇꯔꯤꯌꯥꯗꯣ ꯕꯦꯛꯇꯔꯤꯌꯥ ꯌꯥꯝ ꯃꯅꯨꯡꯗ ꯌꯥꯎꯅꯕꯅꯦꯕ ꯊꯨꯅ ꯀꯩꯅꯣ ꯑꯣꯟꯅꯕ ꯐꯔꯇꯤꯂꯥꯏꯖꯔꯁꯦ ꯕꯦꯛꯇꯔꯤꯌꯥ ꯃꯅꯨꯡꯗ ꯌꯥꯎꯍꯟꯗꯣꯏꯅꯦꯕ ꯁꯪꯒꯣꯝ ꯄꯥꯝꯕꯁꯤꯅ ꯃꯨꯟꯅ ꯊꯨꯝꯒꯅꯤ ꯂꯣꯏꯅ ꯁꯤ ꯉꯥꯡꯗ ꯍꯥꯞꯆꯜꯂꯅꯦꯕꯀꯣ ꯍꯩꯖꯤꯜꯂꯅꯦꯕ ꯇꯞꯀꯨꯝꯕ ꯑꯝꯗ ꯇꯣꯠꯀꯗꯕꯅꯤ ꯍꯦꯛꯀꯤꯗꯤ ꯇꯞꯀꯨꯝꯕ ꯑꯝꯗ ꯄꯨꯂꯞ ꯍꯥꯞꯄ ꯇꯣꯛꯀꯗꯕꯅꯦꯕ ꯆꯤꯅꯤ ꯑꯉꯥꯡꯕ ꯇꯣꯠꯁꯜꯂꯅꯤ ꯆꯤꯅꯤ ꯑꯉꯥꯡꯕꯅꯦ ꯁꯪꯒꯣꯝ ꯑꯐꯝꯕꯅꯦ ꯇꯣꯠꯁꯜꯂꯕꯅꯤꯅꯀꯣ ꯕꯦꯛꯇꯔꯤꯌꯥ ꯃꯅꯨꯡꯗ ꯐꯣꯝ ꯇꯧꯔꯅꯦꯕꯀꯣ ꯑꯗꯨꯒ ꯊꯨꯅ ꯗꯤꯀꯝꯄꯣꯁ ꯑꯣꯜꯂꯅꯦꯕ ꯑꯗꯨꯒ ꯂꯩꯕꯥꯛꯁꯦ ꯑꯩꯈꯣꯏ ꯍꯤꯡꯒꯣꯜ ꯒꯥꯔꯗꯦꯟ ꯍꯤꯡꯒꯣꯜꯒꯤ ꯂꯩꯕꯥꯛꯇꯣ ꯐꯣꯡ ꯐꯣꯡ ꯂꯥꯎꯕ ꯂꯩꯕꯥꯛ ꯍꯥꯏꯇꯥꯔꯦꯅꯦꯀꯣ ꯁꯤ ꯍꯥꯞꯇꯣꯏꯅꯤ ꯁꯤ ꯇꯣꯠꯇꯣꯏꯅꯤ ꯂꯩꯕꯥꯛꯁꯤ ꯈꯔ ꯇꯣꯠꯄꯤꯗꯣꯏꯕ ꯑꯣꯀꯦ ꯂꯩꯕꯥꯛꯁꯤꯗꯅꯦ ꯑꯣꯔꯒꯥꯅꯤꯖꯝ ꯌꯥꯝ ꯌꯥꯎꯋꯦꯕꯀꯣ ꯇꯣꯠꯁꯟꯗꯣꯏꯅꯦꯕ ꯀꯝꯄꯣꯁ ꯁꯦꯝꯕꯁꯤꯗ ꯌꯥꯔꯅꯤ ꯂꯩꯕꯥꯛꯁꯦ ꯇꯣꯠꯄꯤꯔꯅꯤꯕꯀꯣ ꯈꯔ ꯂꯩꯕꯥꯛꯁꯦ ꯇꯣꯠꯂꯅꯤ ꯃꯤꯛꯁ ꯇꯧꯔꯅꯤ ꯁꯤꯗꯩ ꯐꯪꯕ ꯀꯩꯅꯣꯗꯣ ꯍꯥꯔꯁꯦ ꯀꯩ ꯍꯥꯏꯅꯤ ꯑꯥꯏꯔꯟ ꯀꯣ ꯄꯣꯇꯥꯁꯤꯌꯝ ꯅꯥꯏꯇ꯭ꯔꯣꯖꯦꯟ ꯀꯣ ꯑꯇꯩ ꯃꯥꯏꯀ꯭ꯔꯣꯅ꯭ꯌꯨꯇ꯭ꯔꯤꯌꯦꯜ ꯐꯪꯐꯝ ꯊꯣꯛꯄꯁꯤꯡꯗꯣ ꯂꯣꯏ ꯐꯪꯉꯦꯕ ꯁꯤꯗ ꯁꯤ ꯍꯥꯞꯈ꯭ꯔꯗꯤꯀꯣ ꯒꯝꯂꯥꯗ ꯅꯧꯅꯒ ꯇ꯭ꯔꯥꯟꯁꯄ꯭ꯂꯥꯟ ꯇꯧꯕ ꯑꯗꯒꯤ ꯊꯥꯏꯅ ꯍꯥꯟꯅꯒꯤ ꯂꯩ ꯑꯔꯤꯕ ꯍꯧꯕ ꯄꯥꯝꯕꯤ ꯎꯍꯩ ꯀꯩꯀꯩ ꯂꯩꯗꯅ ꯒꯝꯂꯥꯗ ꯊꯥꯖꯕꯁꯤꯡꯗꯣ ꯍꯩꯔꯥ ꯑꯗꯨꯒꯨꯝꯕꯗ ꯍꯩ ꯄꯥꯟꯗꯗꯅꯒ ꯇꯧꯕꯗꯣ ꯑꯗꯨꯒꯨꯝꯕꯗ ꯒꯝꯂꯥꯗ ꯍꯥꯞꯄꯤꯒꯗꯕꯅꯦꯕ ꯁꯨꯃꯥꯏꯅ ꯇꯞꯁꯤꯗ ꯍꯥꯞꯆꯜꯂꯅꯦꯕꯀꯣ ꯂꯣꯏꯅ ꯁꯤ ꯇꯞꯁꯤꯗ ꯉꯁꯥꯏꯅ ꯇꯣꯠꯀꯗꯕꯅꯤ ꯇꯥꯗꯤ ꯍꯥꯞꯅꯗ꯭ꯔꯦꯗꯅ ꯑꯃꯨꯛ ꯃꯇꯨꯝ ꯃꯅꯪ ꯃꯣꯠꯂꯅꯤꯌꯦ ꯈꯤꯟꯗꯅ ꯃꯌꯥꯝ ꯂꯩ ꯖꯨꯖꯨ ꯆꯠꯂꯣ ꯂꯣꯏ ꯍꯩꯖꯤꯟꯒꯗꯕꯁꯦ ꯇꯣꯝꯕꯁꯤꯅꯅꯦ 이모유자 길래 ꯇꯣꯝꯕꯣ ꯇꯣꯝꯕ ꯁꯦꯝꯕꯁꯦ ꯃꯥ ꯑꯗꯨꯝ ꯌꯥꯎꯅꯤꯕꯀꯣ ꯑꯩꯅ ꯐꯔꯇꯤꯂꯥꯏꯖꯔ ꯁꯦꯝꯕꯁꯦ ꯃꯥ ꯑꯗꯨꯝ ꯌꯥꯎꯋꯦꯕ ꯃꯥ ꯌꯥꯎꯋꯦ ꯌꯥꯎꯗꯣꯏꯅꯦ ꯃꯥ ꯅꯣꯛꯅꯤꯡꯖꯥꯅꯤ ꯀꯩ ꯈꯪꯗꯅ ꯑꯩꯅ ꯁꯤꯒꯤ ꯇꯞꯁꯦ ꯇꯧꯔꯤꯁꯤ ꯀꯩꯒꯤꯅꯣ ꯈꯪꯕ꯭ꯔꯥ ꯎꯔꯨꯝꯗ ꯊꯝꯒꯗꯕꯅꯤꯀꯣ ꯁꯤ 우름데 ꯌꯥꯗꯦ 우름 ꯍꯥꯏꯗꯤ 이몽ꯒꯨꯝꯕ ꯑꯗꯒꯤ ꯅꯣꯡ ꯆꯣꯠꯇꯕ ꯃꯐꯝ ꯂꯩ잖아 이몽데 담아줘 야브라 이제 우름ꯗꯗꯤ ꯊꯝꯒꯗꯕ 시기 막 puरा 어이나 시기 갭세 시 야우다비다 바틴ꯒꯨꯝꯕꯗ ꯇꯧꯁꯨ ꯌꯥꯏꯕꯀꯣ 바틴 ꯇꯧꯁꯨ ꯌꯥꯏ ꯑꯗꯨꯒ 바틴ꯁꯦ 시 갭 ꯑꯝꯗ ꯂꯩꯖꯩꯗꯅ ꯁꯤꯁꯨ ꯃꯥꯁꯨ ꯇꯧꯁꯨ ꯌꯥꯏ ꯃꯉꯣꯟꯗ ꯍꯥꯞꯄꯁꯨ ꯌꯥꯏꯕ ꯁꯤ ꯒꯦꯞꯁꯦ ꯁꯤ ꯂꯩꯕꯅꯤꯅ ꯁꯤ ꯈꯨꯝꯃꯛꯑꯀꯥꯟꯗꯀꯣ ꯃꯅꯨꯡꯗ ꯈꯤꯇꯪ ꯏꯌꯥꯔ 누시 정범 ꯅꯨꯡꯁꯤꯠ ꯆꯪꯒꯗꯕꯅꯦꯕ puरा 어이나 픽스 외비하다 픽스 외비해야 돼요 खंब्रा ꯑꯗꯨꯒ ꯍꯞꯇꯥꯃꯨꯛ ꯂꯩꯔꯒꯅꯦ ꯍꯥꯡꯇꯣꯛꯑꯦꯗꯅ ꯍꯥꯡꯇꯣꯛꯑꯒꯅꯦ ꯈꯨꯠꯅ ꯑꯣꯠꯂꯁꯨ ꯌꯥꯔꯦꯀꯣ ꯆꯩꯅ ꯑꯣꯠꯂꯁꯨ ꯌꯥꯔꯦ ꯇꯜꯂꯒꯅꯀꯣ ꯈꯨꯠꯅ ꯇꯧꯕꯅ ꯐꯠꯇ꯭ꯔꯣ ꯈꯨꯠꯅ ꯁꯨꯃꯥꯏꯅ ꯃꯇꯨꯡꯒꯁꯨ ꯌꯥꯎꯔꯝꯃꯁꯨ ꯈꯔ ꯁꯨꯝ ꯂꯧꯊꯣꯛꯄꯤꯕꯀꯣ ꯂꯧꯊꯣꯛꯄꯗꯤ ꯅꯣꯏ ꯈꯥꯏꯕꯤꯔꯝꯕ ꯈꯥꯏꯒꯗꯕ ꯃꯨꯟꯅ ꯑꯣꯠꯀꯗꯕꯅꯦꯀꯣ ꯃꯨꯟꯅ ꯑꯣꯠꯀꯗꯕ ꯃꯨꯟꯅ ꯑꯣꯠꯄꯤꯔꯅꯤ ꯑꯗꯨꯒ ꯏꯁꯤꯡꯒ ꯈꯔ ꯀꯪꯉꯝꯕ ꯂꯩꯗꯥꯏꯅꯦ ꯈꯪꯗꯦ ꯑꯩꯈꯣꯏ ꯀꯩꯅꯣꯗꯗꯤ ꯃꯅꯤꯄꯨꯔꯗꯗꯤ ꯏꯪ ꯂꯥꯎꯔꯒ ꯂꯩꯕꯅꯦ ꯏꯃꯨꯡꯒꯁꯦ ꯀꯪꯕ ꯀꯪꯗꯕꯁꯦ ꯌꯥꯝ ꯀꯟꯅꯗꯤ ꯀꯪꯕꯗꯤ ꯑꯣꯏꯔꯣꯏ ꯑꯗꯨ ꯀꯪꯉꯝꯃꯒꯗꯤꯀꯣ
ꯏꯁꯤꯡ ꯈꯤꯇꯪ ꯈꯤꯛꯑꯒꯕꯀꯣ ꯑꯣꯠꯀꯗꯕꯅꯦꯕ ꯏꯁꯤꯡ ꯀꯪꯉꯝꯃꯗꯤ ꯀꯪꯁꯤꯜꯂ ꯂꯩꯔꯝꯃꯗꯤ ꯏꯁꯤꯡ ꯈꯤꯇꯪ ꯈꯤꯛꯑꯒ ꯍꯥꯞꯄꯒ ꯑꯣꯠꯂꯒ ꯁꯨꯝ ꯆꯣꯠꯂꯤ ꯆꯣꯠꯂꯤ ꯇꯧꯔ ꯊꯝꯕꯗꯣ ꯑꯗꯨꯒ ꯍꯞꯇꯥ ꯑꯃꯃꯝ ꯂꯩꯔꯒ ꯑꯗꯨꯃꯥꯏꯅ ꯁꯨꯝ ꯇꯧꯒꯗꯕ ꯃꯌꯥꯝ ꯈꯨꯝꯃꯅꯤ ꯍꯞꯇꯥ ꯑꯃ ꯂꯩꯔꯀꯥꯟꯗ ꯑꯃꯨꯛ ꯍꯥꯡꯇꯣꯛꯑꯒ ꯑꯣꯠꯀꯗꯕ ꯑꯗꯨꯒ ꯊꯥ ꯑꯍꯨꯝꯃꯨꯛ ꯂꯩꯔꯀꯥꯟꯗ ꯅꯠꯇꯦ ꯊꯥ ꯑꯍꯨꯝ ꯅꯠꯇꯦ ꯊꯥ ꯑꯃꯨꯛ ꯂꯩꯔꯀꯥꯟꯗꯀꯣ ꯌꯥꯔꯅꯦꯕ ꯁꯤꯖꯤꯟꯅꯕ ꯊꯥ ꯑꯃ ꯂꯩꯔꯅꯤꯗꯅ ꯊꯥ ꯑꯃ ꯂꯩꯔꯀꯥꯟꯗꯗꯤ ꯍꯣꯝ ꯂꯥꯎꯔꯛꯑꯅꯤꯕ ꯃꯁꯥꯅ ꯐꯣꯔꯣꯡꯒ ꯂꯥꯎꯔꯛꯑꯅꯤꯕ ꯁꯤꯁꯦ ꯐꯣꯡ ꯂꯥꯎꯔꯛꯑꯅꯤꯕ ꯑꯗꯨꯒ ꯅꯨꯃꯤꯠ ꯍꯨꯝꯅꯤꯃꯨꯛꯀꯣ ꯈꯨꯝꯗꯕꯤꯗꯅꯦ ꯍꯥꯡꯇꯣꯛꯑ ꯊꯝꯕꯤꯔꯅꯤꯕ ꯊꯥ ꯑꯃꯒꯤ ꯃꯇꯨꯡꯗ ꯑꯩꯗꯤ ꯈꯨꯝꯖꯤꯜꯂ ꯊꯝꯈ꯭ꯔꯅꯤ ꯍꯞꯇꯥ ꯑꯃ ꯂꯩꯔꯀꯥꯟꯗ ꯑꯣꯠꯂꯒꯦ ꯍꯣꯏ ꯊꯥ ꯑꯃ ꯂꯩꯔꯒꯗꯤꯀꯣ ꯃꯨꯁꯜꯂꯛꯑꯅꯤꯕ ꯃꯆꯨꯁꯦ ꯃꯥꯏ ꯃꯆꯨꯁꯦ ꯃꯨꯁꯜꯂꯛꯑꯗꯤ ꯐꯔꯇꯤꯂꯥꯏꯖꯔ ꯑꯣꯜꯂꯒ ꯁꯤ ꯂꯤꯀ꯭ꯋꯤꯠ ꯐꯔꯇꯤꯂꯥꯏꯖꯔꯅꯤꯅ ꯕꯥꯇꯤꯟ ꯇꯪꯈꯥꯏ ꯑꯃꯅꯤꯀꯣ ꯇꯪꯈꯥꯏ ꯑꯃ ꯍꯩꯖꯤꯜꯂꯅꯤ ꯏꯁꯤꯡ ꯉꯁꯥꯏ ꯕꯥꯇꯤꯟ ꯇꯪꯈꯥꯏ ꯑꯃ ꯌꯥꯎꯕꯅꯦꯕ ꯂꯤꯀ꯭ꯋꯤꯠ ꯐꯔꯇꯤꯂꯥꯏꯖꯔꯁꯦ ꯑꯗꯨꯗ ꯏꯁꯤꯡ ꯇꯪꯈꯥꯏ ꯑꯃ ꯑꯃꯨꯛ ꯍꯩꯖꯤꯟꯗꯧꯕ ꯑꯗꯨꯒꯤ ꯆꯥꯡꯗꯨꯒꯤ ꯇꯪꯈꯥꯏ ꯑꯃ ꯍꯩꯖꯤꯜꯂꯅꯤ ꯁꯤ ꯐꯔꯇꯤꯂꯥꯏꯖꯔꯅꯤ ꯁꯤ ꯂꯤꯀ꯭ꯋꯤꯠ ꯐꯔꯇꯤꯂꯥꯏꯖꯔ ꯁꯤ ꯍꯩꯗꯣꯛꯑꯣꯏꯗꯕꯅꯦꯕꯀꯣ ꯁꯤ ꯄꯥꯝꯕꯤꯗ ꯍꯥꯞꯄ ꯌꯥꯝ ꯐꯩꯌꯦꯕ ꯁꯤꯁꯦ ꯁꯨꯃꯥꯏꯅ ꯁꯨꯝꯕꯩ ꯆꯥꯡꯁꯦ 2 ml ꯍꯥꯏꯗꯤ ꯀꯞ ꯇꯪꯈꯥꯏꯃꯨꯛꯀꯤ ꯆꯥꯡ ꯑꯗꯨꯝ ꯁꯠ ꯍꯩꯖꯤꯟꯕꯀꯣ ꯍꯩꯖꯤꯟꯕꯤꯕ ꯍꯩꯖꯤꯟꯕꯤꯕ ꯋꯥꯅꯤꯗ ꯉꯁꯤꯒꯤꯗꯤ ꯚꯤꯗꯤꯑꯣ ꯁꯦꯝꯕ ꯂꯣꯏꯔꯦ ꯁꯟꯊꯤꯒꯤ ꯐꯔꯇꯤꯂꯥꯏꯖꯔ ꯁꯦꯝꯕꯒꯤ ꯑꯗꯣ ꯈꯨꯃꯥꯅ ꯉꯁꯥꯏ ꯍꯥꯏꯕꯗꯣ ꯁꯤ ꯊꯥ ꯑꯃꯒꯤ ꯃꯇꯨꯡꯗ ꯐꯔꯇꯤꯂꯥꯏꯖꯔ ꯑꯣꯜꯂꯝꯃꯅꯤ ꯍꯥꯏꯗꯅ ꯑꯗꯨꯗꯣ ꯊꯥ ꯑꯃꯒꯤ ꯃꯇꯨꯡꯗ ꯁꯤꯒꯤ ꯃꯈꯨꯝꯁꯦ ꯍꯥꯡꯇꯣꯛꯑꯀꯥꯟꯗ ꯀꯃꯥꯏꯅ ꯑꯣꯏꯔꯝꯒꯦꯗꯣ ꯑꯃꯨꯛ ꯌꯦꯡꯃꯤꯟꯅꯔꯁꯤ